ꯀꯩ ꯍꯥꯏꯅꯤꯡꯉꯦ ꯍꯥꯏꯕ ꯄꯦꯟꯗꯕꯗꯣ ꯍꯥꯏꯌꯣ꯫ ꯑꯩꯒꯤꯗꯤ ꯄꯄꯥꯅ ꯌꯥꯝꯅ ꯅꯨꯡꯁꯤꯅ ꯇꯧꯕꯤ꯫ ꯑꯩꯗꯤ ꯄꯄꯥ ꯌꯥꯝꯅ ꯅꯨꯡꯁꯤ꯫ ꯑꯩꯗꯤ ꯄꯄꯥꯗ ꯑꯗꯨꯝ ꯅꯤꯡꯁꯤꯡꯉ ꯂꯩ꯫ ꯃꯥꯅ ꯍꯦꯛ ꯂꯥꯛꯄꯗ ꯑꯩꯅ ꯂꯥꯇꯤ ꯆꯠꯄ ꯍꯜꯂꯛꯄꯒ ꯃꯥ ꯑꯁꯤꯒꯤ ꯗꯣꯂꯥꯟ ꯃꯊꯛꯁꯤꯗ ꯀꯩꯅꯣ ꯄꯨꯟꯒꯅꯤꯅ ꯂꯩ꯫ ꯑꯩꯒ ꯅꯣꯡꯃꯗꯁꯨ ꯇꯨꯃꯤꯟꯅꯍꯧꯗꯦ꯫ ꯑꯩ ꯌꯥꯝ ꯅꯨꯡꯉꯥꯏꯇꯦ ꯄꯄꯥꯗꯣ꯫ ꯑꯩꯅ ꯃꯌꯥꯝ, ꯑꯩꯈꯣꯏ ꯍꯧꯖꯤꯛ ꯌꯨꯝꯅꯥꯝ ꯄꯥꯠꯂꯧ ꯃꯃꯥꯡ ꯂꯩꯀꯥꯏꯗ ꯂꯥꯛꯆꯔꯤ꯫ ꯂꯩꯈꯤꯗ꯭ꯔꯕ ꯅꯥꯟꯗꯩꯕꯝ ꯔꯣꯖꯦꯟ ꯑꯦꯂꯥꯏꯁ ꯅꯥꯎꯕꯒꯤ ꯌꯨꯝꯗ ꯉꯁꯤ ꯉꯥꯏꯍꯥꯛ ꯂꯥꯛꯆꯗꯨꯅ ꯁꯤꯡꯖꯃꯩ 360ꯒꯤ ꯃꯥꯏꯀꯩꯗꯒꯤ ꯃꯅꯤꯄꯨꯔ ꯃꯤꯌꯥꯝꯗ ꯑꯩꯈꯣꯏ ꯏꯃꯨꯡ ꯑꯁꯤꯗ ꯑꯩꯈꯣꯏꯒꯤ ꯂꯥꯟ ꯑꯁꯤꯅ ꯄꯨꯔꯛꯄ ꯃꯥꯡꯖꯕ ꯑꯃꯗꯤ ꯑꯋꯥꯕꯁꯤꯡ ꯑꯗꯨ ꯃꯅꯤꯄꯨꯔ ꯃꯤꯌꯥꯝꯗ ꯈꯪꯍꯟꯖꯕ, ꯎꯍꯟꯖꯕ, ꯂꯣꯏꯅꯅ ꯑꯩꯈꯣꯏꯒꯤ ꯃꯥꯏꯀꯩꯗꯒꯤꯁꯨ ꯑꯩꯈꯣꯏꯒꯤ ꯑꯋꯥꯕ ꯇꯥꯍꯧꯔꯕ ꯏꯃꯨꯡ ꯃꯅꯨꯡꯁꯤꯗ ꯑꯩꯈꯣꯏꯒꯤ ꯃꯥꯏꯀꯩꯗꯒꯤ ꯁꯤꯡꯖꯃꯩ 360 ꯂꯩꯔꯤ ꯑꯃꯗꯤ ꯃꯅꯤꯄꯨꯔ ꯃꯌꯥꯝ ꯂꯩꯔꯤ ꯍꯥꯏꯕ ꯑꯗꯨꯒꯨꯝꯕ ꯑꯩꯈꯣꯏꯒꯤ ꯄꯥꯝꯕꯣꯝ ꯑꯗꯨ ꯇꯤꯡꯕ ꯂꯥꯛꯆꯕꯅꯤ ꯍꯥꯏꯕꯁꯤ ꯃꯌꯥꯝ ꯁꯣꯝꯗ ꯊꯝꯖꯔꯤ꯫ ꯃꯌꯥꯝ ꯏꯃꯨꯡ ꯃꯅꯨꯡꯒꯤ ꯃꯤꯑꯣꯏꯁꯤꯡ ꯎꯅꯖꯒꯦ, ꯑꯗꯨꯒ ꯀꯔꯤ ꯀꯔꯤ ꯐꯣꯡꯗꯣꯛꯄꯤꯔꯛꯄ ꯍꯥꯏꯕꯗꯨꯁꯨ ꯇꯥꯃꯤꯟꯅꯁꯤ꯫ ꯏꯆꯟꯒꯤ ꯃꯤꯡꯗꯣ ꯃꯌꯥꯝꯗ ꯑꯝꯇꯪ ꯏꯟꯇ꯭ꯔꯣ ꯑꯝꯇꯪ ꯇꯧꯕꯤꯌꯨꯅꯦ꯫ ꯑꯩꯒꯤ ꯃꯤꯡꯂꯣ? ꯑꯩ ꯅꯥꯟꯗꯩꯕꯝ ꯃꯅꯤ ꯂꯩꯃ ꯀꯧꯖꯩ, ꯌꯨꯝꯅꯥꯝ ꯄꯥꯠꯂꯧꯗꯒꯤꯅꯤ꯫ ꯑꯗꯣ ꯂꯩꯈꯤꯗ꯭ꯔꯕ ꯏꯄꯨꯔꯣꯏꯕꯒꯤ ꯃꯤꯡꯁꯤꯅ? ꯅꯥꯟꯗꯩꯕꯝ ꯔꯣꯖꯦꯟ꯫ ꯅꯥꯟꯗꯩꯕꯝ ꯔꯣꯖꯦꯟ꯫ ꯑꯦꯂꯥꯏꯁ ꯅꯥꯎꯕ ꯃꯩꯇꯩ ꯑꯣꯏꯗꯣꯏꯅꯦꯕ? ꯑꯦꯂꯥꯏꯁ ꯅꯥꯎꯕ ꯃꯩꯇꯩ꯫ ꯑꯗꯣ ꯑꯉꯥꯡꯒꯗꯤ ꯀꯌꯥ ꯂꯩꯕꯤꯔꯦ? ꯑꯉꯥꯡ ꯑꯍꯨꯝ꯫ ꯅꯨꯄꯤ ꯃꯆꯥ ꯉꯥꯛꯇ, ꯅꯨꯄꯥ ꯃꯆꯥ? ꯅꯨꯄꯤ ꯉꯥꯛꯇꯅꯦ ꯑꯍꯨꯝ꯫ ꯅꯨꯄꯤ ꯃꯆꯥ ꯉꯥꯛꯇꯅꯦꯕ꯫ ꯃꯣꯏꯗꯤ ꯀ꯭ꯂꯥꯁ ꯀꯌꯥ ꯀꯌꯥꯒꯗꯤ ꯀꯥꯔꯦ, ꯀꯌꯥꯝ ꯆꯥꯎꯔꯦ ꯑꯍꯟꯗꯨꯗꯤ? ꯑꯍꯟꯅ 5, ꯌꯥꯏꯃꯅ 1, ꯑꯄꯤꯛꯄꯗꯨꯅ ꯅꯁꯔꯤ꯫ ꯑꯗꯣ ꯅꯥꯎꯕꯅ ꯁꯨꯝ ꯆꯠꯈ꯭ꯔꯤꯁꯤ, ꯊꯣꯛꯈ꯭ꯔꯤꯁꯤ ꯀꯔꯤ ꯅꯨꯃꯤꯠꯇ ꯑꯣꯏꯒꯗꯣꯏꯅꯣ? ꯂꯥꯟ ꯆꯪꯅꯤ ꯍꯥꯏꯗꯅ, ꯈꯨꯟ ꯉꯥꯛꯀꯅꯤ ꯍꯥꯏꯅ ꯊꯣꯛꯈꯤꯁꯤ ꯀꯔꯤ ꯅꯨꯃꯤꯠꯇ ꯑꯣꯏꯒꯦ? ꯑꯗꯣ ꯃꯇꯧ ꯀꯔꯝꯅ ꯂꯥꯏꯕꯛ ꯊꯤꯕ ꯊꯧꯗꯣꯛꯁꯤ ꯊꯣꯛꯈꯤꯕꯅꯣ? ꯑꯗꯨꯒꯤ ꯃꯇꯥꯡꯗ ꯋꯥꯔꯤ ꯈꯤꯇꯪ ꯇꯝꯕꯤꯌꯨ꯫ ꯂꯩꯇꯥꯟꯄꯣꯛꯄꯤꯒꯤ ꯇꯥꯡ 28ꯁꯦ ꯀꯥꯞꯅꯩꯌꯦꯅ ꯉꯥꯛꯄꯅꯦꯅ ꯆꯠꯈꯤꯕꯅꯦ, ꯑꯗꯨꯒ ꯀꯨꯀꯤ ꯃꯤꯂꯤꯇꯦꯟꯁꯤꯡꯒ ꯀꯥꯞꯅꯕꯗ? ꯀꯥꯞꯅꯕꯗ ꯄꯥꯜꯂꯒ ꯂꯩꯇꯕꯅꯦ꯫ ꯄꯥꯟꯕꯁꯦ ꯀꯥꯏ ꯀꯥꯏꯗꯒꯗꯤ ꯄꯥꯜꯂꯤ? ꯃꯔꯨ ꯀꯌꯥ ꯄꯥꯜꯂꯤ? ꯃꯊꯕꯥꯛꯇ ꯑꯃ ꯄꯥꯜꯂꯦ꯫ ꯑꯃ ꯄꯥꯜꯂꯦ ꯃꯊꯕꯥꯛꯇ꯫ ꯑꯇꯩꯗꯤ ꯈꯪꯗꯦ꯫ ꯃꯊꯕꯥꯛꯇ ꯄꯥꯟꯕ꯫ ꯑꯗꯣ ꯁꯨꯝ ꯄꯥꯜꯂꯤꯕ ꯅꯨꯃꯤꯠꯁꯤꯗ ꯑꯗꯨꯝ ꯈꯨꯗꯛꯇ ꯑꯗꯨꯝ ꯂꯩꯈꯤꯗ꯭ꯔꯕ꯭ꯔꯥ? ꯂꯥꯏꯀꯟꯅꯔꯝꯕ꯭ꯔꯥ? ꯀꯃꯥꯏꯅ ꯇꯧꯋꯤ? ꯗꯥꯛꯇꯔ ꯌꯧꯗꯕꯤ ꯃꯊꯛꯇ ꯑꯗꯨꯝ ꯂꯩꯇ꯭ꯔꯦ꯫ ꯑꯗꯣ ꯊꯣꯛꯑꯝꯗꯥꯏ ꯃꯤꯀꯨꯞꯇ ꯍꯥꯏꯇꯥꯔꯦ, ꯌꯨꯝꯗꯒꯤ ꯆꯠꯂꯝꯗꯥꯏ ꯃꯤꯀꯨꯞ, ꯅꯨꯃꯤꯠꯇꯨꯗ ꯆꯠꯂꯝꯗꯥꯏꯗ ꯑꯗꯨꯝ ꯊꯦꯡꯅꯍꯧꯕ꯭ꯔꯥ? ꯀꯔꯤ ꯀꯔꯤ ꯋꯥꯔꯤ ꯋꯥꯇꯥꯏꯒꯗꯤ ꯁꯥꯍꯧꯋꯤ? ꯃꯥꯅ ꯀꯩꯀꯩ ꯍꯥꯏꯔꯝꯃꯤ? ꯋꯥꯍꯩ ꯑꯝꯇ ꯍꯥꯏꯕ ꯅꯪꯍꯧꯗꯦ, ꯃꯆꯥꯁꯤꯡꯕꯨ ꯍꯧꯗꯣꯛꯄ ꯅꯪꯍꯧꯗꯦ꯫ ꯄꯨꯡ ꯀꯌꯥꯗ ꯊꯣꯛꯈꯤꯕꯅꯣ? ꯄꯨꯡ 5ꯁꯤꯗꯒꯤ ꯑꯗꯨꯝ ꯆꯠꯈ꯭ꯔꯕꯅꯤ ꯃꯥꯗꯤ꯫ ꯑꯌꯨꯛꯀꯤ? ꯑꯌꯨꯛꯀꯤ ꯄꯨꯡ 5ꯗꯒꯤ꯫ ꯃꯆꯤꯟ ꯁꯦꯡ ꯂꯣꯏꯔ ꯑꯗꯨꯝ ꯆꯠꯈ꯭ꯔꯦꯕ꯫ ꯍꯧꯒꯠꯂꯣ ꯊꯦꯡꯉꯦ ꯍꯥꯏꯔꯝꯃꯦ, ꯑꯗꯨꯒ ꯑꯩ ꯉꯥꯛꯇꯪ ꯇꯨꯝꯈꯤꯅꯤ ꯑꯗꯨꯝ ꯍꯥꯏ꯫ ꯑꯁꯨꯛ ꯌꯥꯝ ꯀꯥꯞꯅꯔ ꯇꯨꯝꯕ ꯍꯧꯅꯗꯦ, ꯍꯧꯒꯠꯂꯣꯅ ꯍꯥꯏꯔꯝꯃ ꯆꯠꯈꯤꯕꯅꯤ꯫ ꯇꯥꯡ 28ꯁꯤꯒꯤ ꯑꯣꯏꯗꯣꯏꯅꯦꯕ? ꯑꯗꯣ ꯑꯩ ꯂꯥꯟ ꯆꯪꯗꯣꯏꯅꯤ, ꯑꯩ ꯂꯥꯟ ꯉꯥꯛꯇꯣꯏꯅꯤ, ꯑꯩ ꯈꯨꯟ ꯉꯥꯛꯄ ꯆꯠꯂꯤꯅꯤ ꯀꯥꯏꯅꯗꯤ ꯍꯥꯏꯔꯝꯕ꯭ꯔꯥ? ꯍꯥꯏꯔꯝꯃꯦ ꯑꯗꯨꯃꯥꯏꯅ꯫ ꯑꯗꯣ ꯃꯥꯅ ꯁꯨꯝ ꯍꯤꯡꯉꯩ ꯃꯇꯝꯗ ꯑꯉꯥꯡꯁꯤꯡꯁꯤꯒꯤꯗꯃꯛꯇ ꯑꯃꯗꯤ ꯏꯃꯨꯡ ꯃꯅꯨꯡꯁꯤꯒꯤꯗꯃꯛꯇ ꯀꯩ ꯀꯩ ꯇꯧꯔꯒꯗꯤ, ꯉꯁꯥꯏꯒꯤ ꯁꯦꯟ ꯇꯥꯟꯕ ꯈꯣꯠꯄ ꯃꯇꯧ ꯀꯔꯝꯅ ꯏꯃꯨꯡꯁꯤ ꯄꯨꯔꯝꯃꯤ, ꯑꯗꯨꯁꯨ ꯑꯝꯇꯪ ꯊꯝꯕꯤꯌꯨ꯫ ꯍꯖꯤꯔꯥ ꯁꯨꯔꯒ ꯑꯉꯥꯡ ꯑꯍꯨꯝꯁꯦ ꯂꯥꯏꯔꯤꯛ ꯇꯝꯍꯜꯂꯛꯄꯅꯤ꯫ ꯃꯥ ꯂꯩꯇ꯭ꯔꯃꯤꯅ ꯑꯋꯥꯠꯄ ꯑꯋꯥꯠꯄ ꯉꯥꯛꯇ ꯉꯥꯏꯔꯦ ꯍꯧꯖꯤꯛꯇꯤ꯫ ꯃꯥ ꯂꯩꯈꯤꯗ꯭ꯔꯦ ꯍꯥꯏꯕꯁꯤꯗꯤ ꯀꯅꯥꯅ ꯄꯥꯎ ꯇꯝꯕꯤꯔꯛꯏ ꯏꯍꯥꯟ ꯍꯥꯟꯅ? ꯀꯅꯥꯝꯇꯅ ꯈꯪꯍꯜꯂꯛꯇꯦ ꯑꯩꯉꯣꯟꯗ꯫ ꯀꯣꯟꯅ ꯀꯥꯏꯅꯊꯪꯗ ꯈꯪꯕ ꯑꯣꯏꯗꯣꯏꯅꯦꯕ꯫ ꯃꯁꯥ ꯈꯔ ꯁꯣꯟꯗꯩ ꯋꯥꯟꯗꯩ ꯁꯤ ꯈꯛꯇꯪ ꯍꯥꯏꯔꯦ, ꯑꯗꯨꯒ ꯑꯦꯝꯕꯨꯂꯦꯟꯁ ꯑꯃ ꯊꯧꯔꯛꯑꯦ, ꯑꯗꯨꯒ ꯁꯣꯟꯕ ꯅꯨꯡꯉꯥꯏꯇꯦ, ꯗꯥꯛꯇꯔ ꯄꯨꯔꯤꯅꯦꯅ ꯍꯥꯏꯔꯒ, ꯑꯗꯨꯒ ꯑꯁꯤꯕ ꯍꯛꯆꯥꯡ ꯑꯣꯏꯅ ꯎꯍꯜꯂꯦ ꯃꯣꯏꯅ꯫ ꯏꯆꯥ ꯑꯍꯨꯝꯁꯤꯒ ꯑꯩ ꯌꯥꯝ ꯋꯥꯔꯦ ꯍꯧꯖꯤꯛ ꯈꯟꯕꯗ꯫ ꯃꯥꯅꯗꯤ ꯍꯤꯡꯉꯩ ꯃꯇꯝꯗ ꯁꯨꯝ ꯀꯔꯤ ꯀꯔꯤꯒꯗꯤ ꯍꯥꯏꯔꯝꯃꯤ? ꯍꯥꯏꯗꯤ ꯍꯌꯦꯡ ꯑꯩꯈꯣꯏꯁꯨ ꯅꯨꯡꯉꯥꯏꯔꯛꯈꯤꯅꯤ ꯀꯥꯏꯅ ꯁꯣꯏ ꯍꯥꯏꯔꯝꯒꯅꯤꯀꯣ, ꯍꯣꯠꯅꯕ ꯀꯟꯕꯅꯤꯅ꯫ ꯀꯔꯤ ꯀꯔꯤ ꯋꯥꯐꯝꯒꯗꯤ ꯐꯣꯡꯗꯣꯛꯄꯤꯔꯝꯃꯤ? ꯏꯃꯨꯡꯁꯤ ꯃꯤꯃꯥꯟꯅꯅꯕ ꯀꯩ ꯀꯩ ꯋꯥꯐꯝꯒꯗꯤ ꯍꯥꯏꯕꯤꯔꯝꯃꯤ? ꯁꯨꯕ ꯅꯣꯝꯕꯕꯨꯗꯤ ꯌꯥꯝ ꯀꯟꯖꯩ, ꯃꯆꯥ ꯑꯍꯨꯝꯁꯦ꯫ ꯑꯃꯅ ꯗꯥꯛꯇꯔ ꯇꯝꯍꯟꯗꯣꯏꯅꯤ, ꯑꯃꯅ ꯀꯂꯀꯥ ꯑꯣꯏꯍꯟꯗꯣꯏꯅꯤ, ꯌꯥꯝ ꯇꯧꯖꯔꯝꯕꯅꯤ꯫ ꯏꯆꯥꯅꯨꯄꯤꯒꯤ ꯃꯤꯡꯗꯣ ꯑꯝꯇꯪ ꯍꯥꯏꯔꯛꯑꯣ꯫ ꯃꯤꯟꯅꯔꯕ꯫ ꯃꯤꯟꯅꯔꯕ꯫ ꯆꯍꯤ ꯀꯌꯥ ꯁꯨꯔꯦ ꯍꯟꯗꯛ? ꯑꯩ ꯆꯍꯤ 8 ꯁꯨꯔꯦ꯫ 8 ꯁꯨꯔꯦ꯫ ꯀ꯭ꯂꯥꯁ ꯀꯌꯥ ꯀꯥꯔꯦ? ꯑꯩ ꯀ꯭ꯂꯥꯁ 1 ꯀꯥꯏ꯫ 1 ꯀꯥꯔꯦ꯫ ꯀꯩ ꯁ꯭ꯀꯨꯜꯗ? ꯕꯥꯔꯊ ꯀꯦꯌꯔ ꯑꯦꯀꯥꯗꯃꯤꯗ꯫ ꯑꯗꯣ ꯄꯄꯥꯁꯦ ꯀꯥꯏꯗ ꯆꯠꯈ꯭ꯔꯤꯅꯣ? ꯅꯦꯅꯦꯒ ꯋꯥꯔꯤ ꯁꯥꯟꯅꯕꯒ, ꯅꯦꯅꯦꯒ ꯋꯥꯔꯤ ꯁꯥꯟꯅꯕꯒ ꯏꯆꯦ ꯑꯩ ꯋꯥꯈꯜ ꯁꯦꯡꯅ ꯆꯠꯂꯨꯒꯦ ꯍꯥꯏꯔꯒ ꯆꯠꯈꯤꯕꯗꯒꯤ ꯃꯥ ꯀꯞꯇꯕꯤ ꯍꯥꯏꯌꯣ꯫ ꯍꯥꯏꯌꯣ, ꯊꯧꯅꯥ ꯂꯩꯒꯗꯕꯅꯤ, ꯏꯆꯥ ꯊꯣꯏꯕꯤꯗꯤ ꯊꯧꯅꯥ ꯂꯩꯒꯗꯕꯅꯤ, ꯍꯥꯏꯌꯣ꯫ ꯏꯆꯥꯒꯤ ꯊꯋꯥꯏꯗ, ꯊꯃꯣꯏꯗ ꯂꯩꯕꯗꯣ ꯍꯥꯏꯔꯛꯑꯣ꯫ ꯀꯀꯥꯅ ꯃꯌꯥꯝꯗ ꯇꯥꯍꯟꯗꯣꯏꯅꯦ ꯍꯥꯏꯔꯛꯑꯣ꯫ ꯀꯩ ꯍꯥꯏꯅꯤꯡꯉꯦ ꯍꯥꯏꯔꯣ, ꯄꯦꯟꯗꯕꯗꯣ ꯍꯥꯏꯔꯣ꯫ ꯑꯩꯒꯤꯗꯤ ꯄꯄꯥꯅ ꯌꯥꯝꯅ ꯅꯨꯡꯁꯤꯅ ꯇꯧꯕꯤ꯫ ꯑꯩꯗꯤ ꯄꯄꯥ ꯌꯥꯝꯅ ꯅꯨꯡꯁꯤ꯫ ꯑꯩꯗꯤ ꯄꯄꯥꯗ ꯑꯗꯨꯝ ꯅꯤꯡꯁꯤꯡꯉ ꯂꯩ꯫ ꯃꯥꯅ ꯍꯦꯛ ꯍꯦꯛ ꯂꯥꯛꯄꯗ ꯑꯩꯅ ꯂꯥꯇꯤ ꯆꯠꯄ ꯍꯜꯂꯛꯄꯒ ꯃꯥ ꯑꯁꯤꯒꯤ ꯗꯣꯂꯥꯟ ꯃꯊꯛꯁꯤꯗ ꯀꯩꯅꯣ ꯄꯨꯟꯒꯅꯤꯅ ꯂꯩ꯫ ꯑꯩꯒ ꯅꯣꯡꯃꯁꯨ ꯇꯨꯃꯤꯟꯅꯍꯧꯗꯦ꯫ ꯑꯩ ꯌꯥꯝ ꯅꯨꯡꯉꯥꯏꯇꯦ ꯄꯄꯥꯗꯣ꯫ ꯑꯩꯅ ꯌꯥꯔꯦꯁꯦ꯫ ꯏꯆꯥꯅꯨꯄꯤ, ꯅꯪ ꯋꯥꯔꯅꯤ, ꯌꯥꯔꯦꯁꯦ꯫ ꯌꯥꯔꯦ, ꯇꯣꯛꯑꯁꯦ, ꯇꯣꯛꯑꯁꯦ, ꯌꯥꯔꯦꯁꯦ, ꯌꯥꯔꯦꯁꯦ꯫ ꯏꯆꯥꯅꯨꯄꯤ ꯑꯍꯟ ꯄꯥꯏꯌꯨꯁꯦ꯫ ꯏꯆꯥꯅꯨꯄꯤ ꯑꯍꯟꯒꯤ ꯃꯤꯡꯗꯣ ꯑꯝꯇꯪ ꯍꯥꯏꯌꯨ꯫ ꯏꯆꯥꯇꯣꯝꯕꯤ, ꯌꯥꯔꯦ, ꯉꯥꯏꯍꯥꯛꯇꯪ ꯀꯩꯅꯣ ꯇꯧꯁꯦ, ꯐꯥꯗꯁꯤꯀꯣ, ꯀꯀꯥ ꯍꯣꯏ ꯂꯥꯛꯏꯁꯤꯗꯤ꯫ ꯁꯦ, ꯁꯦ, ꯁꯦ꯫ ꯉꯥꯏꯍꯥꯛꯇꯪ, ꯉꯥꯏꯍꯥꯛꯇꯪ ꯑꯝꯇ ꯀꯣꯟꯕꯤꯌꯨ, ꯑꯉꯥꯡ ꯑꯝꯇ ꯀꯣꯟꯁꯤꯟꯕꯤꯌꯨ꯫ ꯑꯝꯇ ꯀꯣꯟꯁꯤꯟꯕꯤꯌꯨ꯫ ꯌꯥꯔꯦꯁꯦ, ꯌꯥꯔꯦꯁꯦ, ꯌꯥꯔꯦꯁꯦ꯫ ꯀꯀꯥ ꯍꯣꯏ ꯂꯥꯛꯏꯁꯤꯗꯤ꯫ ꯌꯥꯔꯦꯁꯦ, ꯌꯥꯔꯦꯁꯦ, ꯌꯥꯔꯦꯁꯦ꯫ ꯌꯥꯔꯦꯁꯦ, ꯌꯥꯔꯦꯁꯦ꯫ ꯑꯋꯥꯕ ꯀꯣꯛꯑꯗꯕꯅꯤꯁꯦ꯫ ꯀꯀꯥ ꯍꯣꯏ ꯂꯥꯛꯏꯁꯤꯗꯤ꯫ ꯁꯦ, ꯄꯥꯕꯨꯡ CMꯗꯒ ꯀꯩ ꯀꯩꯅꯣ ꯍꯥꯏꯅꯤꯡꯕꯈꯩꯗꯣ ꯂꯣꯏ ꯍꯥꯏꯗꯣꯏꯅꯦ꯫ ꯏꯆꯥꯒꯤ ꯃꯤꯡ ꯍꯥꯏꯔꯛꯑꯣ꯫ ꯑꯩ ꯃꯤꯡ ꯕꯤꯕꯤꯊꯣꯏ꯫ ꯕꯤꯕꯤꯊꯣꯏ ꯀꯧꯋꯦꯕꯀꯣ꯫ ꯀ꯭ꯂꯥꯁ ꯀꯌꯥ ꯀꯥꯔꯦ? 5꯫ ꯄꯄꯥꯅ ꯁꯨꯝ ꯍꯥꯏꯔꯝꯕ, ꯏꯆꯥꯊꯣꯏꯒꯤꯗꯤ ꯑꯍꯟꯅꯤꯅ ꯕꯕꯥꯅꯁꯨ ꯋꯥ ꯑꯔꯨ ꯑꯔꯨꯕ ꯍꯥꯏꯔꯝꯗꯧ ꯃꯥꯜꯂꯦ꯫ ꯀꯩ ꯀꯩ ꯍꯥꯏꯔꯝꯃꯤ ꯄꯄꯥꯅ ꯍꯤꯡꯉꯩ ꯃꯇꯝꯗ? ꯏꯆꯥꯅꯨꯄꯤ ꯑꯍꯟꯗ ꯀꯩ ꯀꯩ ꯍꯥꯏꯔꯝꯃꯤ? ꯌꯥꯝ ꯇꯣꯏꯅ ꯍꯥꯏꯕ ꯀꯩ ꯀꯩ ꯍꯥꯏ ꯅꯤꯡꯁꯤꯡꯕ? ꯄꯄꯥꯅ ꯑꯩ ꯂꯥꯏꯔꯤꯛ ꯇꯝꯃꯒ ꯁꯩꯁꯛꯄꯤ ꯑꯣꯏꯌꯣ ꯍꯥꯏꯔꯝꯃꯤ꯫ ꯁꯩꯁꯛꯄꯤ ꯀꯅꯥꯒꯤ ꯃꯈꯥꯗ ꯇꯝꯗꯣꯏꯕ? ꯀꯅꯥꯒꯤ ꯃꯈꯥ ꯇꯝꯅꯤꯡꯉꯤ ꯍꯥꯏꯔꯣ? ꯀꯀꯥꯅ ꯇꯝꯍꯟꯗꯣꯏꯅꯦ, ꯐꯣꯟ ꯇꯧꯗꯣꯏꯅꯦ, ꯍꯧꯖꯤꯛꯃꯛ ꯐꯣꯟ ꯇꯧꯗꯣꯏꯅꯦ ꯍꯥꯏꯔꯣ꯫ ꯀꯅꯥꯒꯤ ꯃꯈꯥ ꯇꯝꯅꯤꯡꯉꯤ? ꯏꯆꯥ ꯌꯥꯏꯃꯅ ꯗꯣꯛꯇꯔ ꯇꯝꯍꯟꯅꯤ ꯍꯥꯏꯗꯥꯏꯅꯦ? ꯗꯣꯛꯇꯔ ꯇꯝꯗꯣꯏꯅꯤ꯫ ꯏꯆꯥ ꯑꯍꯟꯅ ꯄꯄꯥꯅ ꯏꯁꯩ ꯁꯛꯄ ꯄꯥꯝꯕꯅꯤꯅ ꯏꯁꯩ ꯇꯝꯕ ꯌꯥꯏ ꯀꯩꯅꯣ, ꯅꯠꯇ꯭ꯔꯅꯦ? ꯀꯅꯥꯒꯤ ꯃꯈꯥꯗ ꯏꯁꯩ ꯇꯝꯅꯤꯡꯉꯤ? ꯅꯪꯅ ꯄꯥꯝꯖꯕ ꯑꯣꯖꯥ ꯑꯃ ꯍꯥꯏꯔꯛꯑꯣ꯫ ꯃꯅꯤꯄꯨꯔ CM ꯑꯣꯏꯔꯤꯁꯤ ꯀꯅꯥꯅꯣ ꯈꯪꯕ꯭ꯔꯥ? ꯄꯨꯄꯨ ꯕꯤꯔꯦꯟ꯫ ꯄꯨꯄꯨ ꯕꯤꯔꯦꯟꯗ ꯀꯩ ꯀꯩ ꯍꯥꯏꯅꯤꯡꯉꯤ? ꯀꯩ ꯀꯩ ꯊꯝꯅꯤꯡꯉꯤ? ꯍꯥꯏꯗꯤ ꯕꯕꯥꯗꯤ ꯅꯈꯣꯏ ꯃꯌꯥꯝ ꯀꯣꯜꯂ ꯂꯩꯔꯝꯕꯗꯣ ꯍꯧꯖꯤꯛ ꯕꯕꯥꯁꯦ ꯀꯣꯟꯗ꯭ꯔꯦ꯫ ꯍꯧꯖꯤꯛ ꯃꯅꯤꯄꯨꯔ ꯀꯟꯅꯕ ꯍꯣꯠꯅꯕ ꯃꯇꯝꯗ ꯕꯕꯥꯒꯤ ꯊꯋꯥꯏ ꯀꯠꯈ꯭ꯔꯦ, ꯅꯠꯇ꯭ꯔꯥ? ꯄꯨꯄꯨ ꯕꯤꯔꯦꯟꯗ ꯀꯩ ꯍꯥꯏꯅꯤꯡꯉꯤ? ꯄꯨꯄꯨ ꯕꯤꯔꯦꯟ, ꯑꯩꯈꯣꯏ ꯏꯃꯨꯡꯁꯦ ꯌꯥꯝ ꯋꯥꯔꯦ꯫ ꯃꯇꯦꯡ ꯄꯥꯡꯕꯤꯌꯨ꯫ ꯐꯨꯔꯤꯠꯀ ꯑꯃ ꯂꯤꯠꯂꯛꯇ꯭ꯔꯕ? ꯃꯃꯥ ꯂꯩꯌꯦ꯫ ꯅꯦꯅꯦꯁꯨ ꯂꯩꯌꯦ ꯁꯤꯗ꯫ ꯐꯣꯟ ꯄꯥꯏꯔꯦ, ꯃꯃꯥꯅ ꯁꯤꯗ ꯂꯩꯌꯦ꯫ ꯐꯣꯟ ꯄꯥꯏꯍꯜꯂꯣ, ꯐꯣꯟ ꯄꯥꯏꯍꯜꯂꯣ꯫ ꯑꯗꯨ ꯂꯩꯌꯦ꯫ ꯑꯉꯥꯡꯈꯩꯁꯤꯒꯤ ꯉꯁꯥꯏꯒꯤ ꯂꯩꯈꯤꯗ꯭ꯔꯕ ꯑꯩꯈꯣꯏꯒꯤ ꯅꯥꯎꯕꯅ ꯍꯥꯏꯕꯤꯔꯝꯕ ꯃꯥꯒꯤꯗꯃꯛꯇ ꯁꯤ ꯇꯧꯅꯤ ꯍꯥꯏꯅ ꯍꯥꯏꯕꯤꯔꯝꯕꯁꯤꯡꯗꯣ, ꯑꯍꯟꯒꯤꯗꯃꯛꯇꯅ ꯀꯩ ꯑꯣꯏꯍꯟꯅꯤꯡꯉꯝꯕ, ꯌꯥꯏꯃꯅ ꯀꯩ ꯑꯣꯏꯍꯟꯅꯤꯡꯕ, ꯑꯇꯣꯝꯕꯤꯗꯨꯅ ꯀꯩ ꯑꯣꯏꯍꯟꯅꯤꯡꯕ ꯍꯥꯏꯗꯨ ꯈꯤꯇꯪ ꯊꯝꯕꯤꯌꯨ꯫ ꯏꯁꯩ ꯁꯛꯄ ꯌꯥꯝ ꯄꯥꯝꯃꯦ ꯃꯄꯥꯗꯣ꯫ ꯃꯆꯥꯅꯨꯄꯤ ꯑꯍꯟꯁꯦ ꯏꯁꯩ ꯁꯛꯑꯣꯅ ꯌꯥꯝ ꯍꯥꯏꯔꯝꯕꯅꯤ꯫ ꯑꯩꯅ ꯄꯥꯝꯗꯦ, ꯑꯗꯨꯕꯨ ꯅꯆꯥꯗ ꯑꯗꯨꯝꯕ ꯋꯥꯍꯩ ꯍꯥꯏꯒꯅꯨ, ꯂꯥꯏꯔꯤꯛ ꯑꯝꯇꯪ ꯑꯆꯧꯕ ꯃꯤ ꯑꯝꯇꯪ ꯑꯣꯏꯅꯕ ꯁꯤꯟꯁꯦꯅ ꯍꯥꯏ꯫ ꯁꯤ ꯗꯥꯛꯇꯔ ꯑꯣꯏꯒꯦ ꯌꯥꯏꯃꯁꯦ꯫ ꯑꯃꯅ ꯀꯂꯀꯥ ꯑꯣꯏꯗꯣꯔꯤ꯫ ꯏꯆꯥꯅꯨꯄꯤ ꯑꯍꯟꯗꯤ ꯑꯗꯨꯝ ꯀꯩꯅꯣ ꯇꯧꯕ꯭ꯔꯣ? ꯏꯁꯩ ꯁꯛꯄ ꯍꯩꯕ꯭ꯔꯣ? ꯃꯁꯥꯒꯤ ꯑꯗꯨꯝ ꯄꯤꯊꯣꯛꯆꯔꯛꯄ꯭ꯔꯕ? ꯍꯩ꯫ ꯅꯥꯎꯕꯅ ꯍꯥꯏꯔꯝꯕ ꯑꯩꯈꯣꯏꯒꯤ ꯀꯥꯎ ꯉꯝꯗꯕ ꯍꯥꯏꯒꯗ꯭ꯔꯥ, ꯃꯌꯥꯝꯗꯒꯗꯤ ꯁꯨꯝ ꯇꯝꯕ ꯌꯥꯕ ꯋꯥꯐꯝ ꯀꯩ ꯀꯩꯒꯗꯤ ꯂꯩ, ꯃꯥꯅ ꯍꯤꯡꯉꯤ ꯃꯇꯝꯗ, ꯀꯜꯂꯤꯉꯩ ꯃꯇꯝꯗ? ꯇꯣꯏꯅꯗꯤ ꯌꯥꯝ ꯄꯜꯂꯦ, ꯂꯥꯜ ꯍꯧꯗ꯭ꯔꯤꯉꯩ ꯃꯃꯥꯡꯗꯩꯁꯨ꯫ ꯑꯩ ꯂꯩꯕꯥꯛꯀꯤ ꯑꯝꯇꯪꯗꯤ ꯀꯩꯅꯣ ꯑꯣꯏꯕ ꯌꯥꯝ ꯄꯥꯝꯖꯩ, ꯌꯥꯝ ꯄꯥꯝꯖꯩ, ꯌꯥꯝ ꯍꯥꯏꯔꯝꯃꯦ꯫ ꯑꯩꯅ ꯇꯥꯅꯤꯡꯗ ꯋꯥꯅꯤ, ꯇꯨꯃꯤꯟ ꯂꯩꯌꯨ, ꯇꯨꯃꯤꯟ ꯂꯩꯌꯨ ꯍꯥꯏ꯫ ꯑꯗꯨ ꯄꯥꯝꯖꯅ ꯑꯗꯨꯝ ꯆꯠꯈ꯭ꯔꯦ꯫ ꯃꯌꯥꯝꯒꯤ ꯊꯕꯛ ꯑꯃ, ꯆꯪ ꯊꯣꯛꯄ ꯊꯕꯛ ꯑꯃ ꯇꯧꯕꯁꯦ ꯌꯥꯝ ꯄꯥꯝꯕꯤꯔꯝꯃꯦ꯫ ꯃꯥꯒ ꯆꯠꯃꯤꯟꯅꯈꯤꯕ ꯈꯣꯡꯕꯨꯁꯤꯡꯅꯒꯗꯤ, ꯃꯥꯒ ꯂꯣꯏꯅꯈꯤꯕꯁꯤꯡꯗꯣ, ꯑꯗꯨꯅꯒꯗꯤ ꯀꯩꯀꯩ ꯃꯥꯒꯤ ꯑꯔꯣꯏꯕ ꯋꯥꯍꯩ ꯀꯩꯀꯩ ꯇꯥꯍꯧꯕꯒꯗꯤ ꯂꯩ? ꯂꯥꯛꯑꯣ ꯌꯥꯗꯦ ꯏꯅꯥꯛꯇ꯫ ꯃꯥꯒ ꯆꯠꯃꯤꯟꯅꯈꯤꯕꯁꯤꯡꯗꯣ? ꯃꯌꯥꯝꯅꯒ ꯍꯥꯏꯔꯛꯄꯗꯗꯤ ꯀꯩꯀꯩ ꯇꯥꯏ ꯑꯇꯣꯞꯄ? ꯑꯩ ꯑꯃꯠꯇ ꯇꯥꯍꯟꯗꯦ, ꯃꯣꯏ ꯋꯥꯟꯊꯒꯟꯕꯅꯤꯅ꯫ ꯃꯥ ꯂꯩꯇ꯭ꯔꯦꯕꯨ ꯈꯪꯗꯦ, ꯑꯩ ꯗꯥꯛꯇꯔꯗ ꯑꯗꯨꯝ ꯂꯩ꯫ ꯅꯣꯡꯉꯥꯜꯂ ꯈꯪꯕꯅꯤ, ꯅꯣꯡꯉꯥꯜꯂ ꯍꯜꯂꯛꯑꯦ꯫ ꯃꯥꯒꯤ ꯃꯉꯥꯅꯤ ꯂꯩꯍꯨꯟ ꯑꯃꯗꯤ ꯑꯩꯈꯣꯏꯒꯤ ꯂꯩꯈꯤꯗꯕꯒꯤ ꯂꯥꯟꯅ ꯊꯧꯔꯝ ꯁꯨꯝ ꯄꯥꯡꯊꯣꯛꯄꯗ, ꯁꯣꯔꯥꯠꯀꯨꯝꯕ ꯄꯥꯡꯊꯣꯛꯄꯗ ꯃꯌꯥꯝ ꯃꯐꯝ ꯃꯐꯝꯒꯤ ꯃꯁꯛ ꯈꯪꯗꯕ ꯃꯌꯥꯝꯁꯨ ꯂꯥꯛꯑꯝꯒꯅꯤ꯫ ꯑꯗꯣ ꯂꯥꯛꯑꯦ꯫ ꯂꯩ ꯀꯠꯄ, ꯑꯗꯩꯗꯤ ꯑꯋꯥꯕꯗ ꯁꯔꯨꯛ ꯌꯥꯕ, ꯑꯗꯩꯗꯤ ꯑꯇꯣꯞꯄ ꯃꯌꯥꯝꯁꯨ ꯁꯨꯃꯥꯏꯅ ꯌꯨꯝꯐꯝꯁꯤꯗ ꯑꯩꯈꯣꯏꯅ ꯂꯥꯛꯆꯔꯤꯕ ꯁꯨꯃꯥꯏꯅ ꯑꯗꯨꯝ ꯂꯥꯛꯄꯤꯔꯝꯒꯅꯤ꯫ ꯑꯗꯣ ꯁꯦꯡꯅ ꯍꯥꯏꯔꯕꯗ ꯃꯌꯥꯝꯒꯤꯗꯃꯛꯇ ꯑꯩꯈꯣꯏ ꯃꯥꯡꯖꯤꯜ ꯊꯥꯅ ꯆꯠꯈ꯭ꯔꯕꯅꯤꯅ, ꯃꯌꯥꯝꯒꯤꯗꯃꯛꯇ ꯑꯩꯈꯣꯏ ꯏꯔꯝꯗꯝ ꯑꯁꯤꯕꯨ ꯀꯟꯅꯅꯕ, ꯏꯔꯩꯄꯥꯛ ꯑꯁꯤꯕꯨ ꯀꯟꯅꯅꯕꯒꯤꯗꯃꯛꯇ ꯑꯩꯈꯣꯏ ꯊꯋꯥꯏꯅ ꯄꯣꯟꯊꯥ ꯄꯤꯗꯨꯅ ꯑꯩꯈꯣꯏ ꯃꯌꯥꯝꯒꯤꯗꯃꯛꯇ ꯀꯠꯊꯣꯛꯈ꯭ꯔꯕꯅꯤꯅ ꯑꯗꯨꯝ ꯂꯥꯛꯐꯝ ꯊꯣꯛꯄꯅꯦ ꯍꯥꯏꯇꯥꯔꯦ꯫ ꯑꯩꯈꯣꯏꯅ ꯂꯥꯛꯏꯁꯤꯁꯨ ꯃꯍꯥꯛꯅ ꯀꯠꯊꯣꯛꯈꯤꯕ ꯑꯗꯨꯕꯨ ꯏꯀꯥꯏ ꯈꯨꯝꯅꯕ ꯎꯠꯄ ꯑꯣꯏꯅ ꯂꯥꯛꯆꯔꯤꯕꯅꯦꯕ꯫ ꯑꯗꯣ ꯉꯁꯥꯏꯒꯤ ꯑꯗꯣꯝꯒꯤ ꯊꯃꯣꯏꯗ ꯉꯁꯥꯏꯒꯤ ꯏꯄꯨꯔꯣꯏꯕꯅ ꯃꯌꯥꯝꯒꯤꯗꯃꯛꯇ ꯀꯠꯊꯣꯛꯈ꯭ꯔꯒꯁꯨ ꯏꯁꯥꯒꯤ ꯊꯃꯣꯏꯗ ꯁꯨꯝ ꯐꯣꯡꯗꯣꯛꯅꯤꯡꯕ ꯀꯔꯤ ꯀꯔꯤ ꯂꯩ? ꯑꯗꯨꯁꯨ ꯑꯝꯇꯪ ꯊꯝꯕꯤꯌꯨ꯫ ꯏꯆꯝ ꯆꯝꯅ ꯑꯗꯨꯝ ꯍꯥꯏꯕꯤꯌꯨ, ꯍꯥꯏꯗꯤ ꯃꯌꯥꯝꯅ ꯇꯧꯕꯤꯔꯛꯏꯕ, ꯂꯩꯈꯤꯗ꯭ꯔꯕ ꯃꯇꯨꯡꯗ ꯃꯌꯥꯝꯅ ꯃꯇꯦꯡ ꯄꯥꯡꯕ ꯂꯥꯛꯄꯤꯔꯤꯕ, ꯃꯤꯅꯨꯡꯁꯤ ꯎꯠꯄ ꯂꯥꯛꯄꯤꯔꯤꯕ, ꯏꯀꯥꯏ ꯈꯨꯝꯅꯕ ꯎꯠꯄ ꯂꯥꯛꯄꯤꯔꯤꯕꯁꯦ, ꯁꯤꯗ ꯏꯁꯥꯒꯤ ꯊꯃꯣꯏꯗ ꯀꯔꯤ ꯐꯥꯎꯕꯤꯒꯦ? ꯃꯌꯥꯝꯅꯁꯨ ꯂꯝꯕꯤꯗ ꯃꯥꯒꯤ ꯑꯁꯤꯕ ꯍꯛꯆꯥꯡ, ꯊꯋꯥꯏ ꯌꯥꯎꯗ꯭ꯔꯕ ꯍꯛꯆꯥꯡꯗꯣ ꯄꯨꯔꯛꯄ ꯃꯇꯝꯗ ꯑꯗꯨꯝ ꯂꯩ ꯀꯠꯇꯅ, ꯃꯩꯔꯥ ꯀꯠꯇꯅ, ꯃꯌꯥꯝ ꯆꯪꯗꯅ "ꯑꯩꯈꯣꯏꯒꯤꯗꯤ ꯑꯊꯧꯕꯅꯤ" ꯍꯥꯏꯗꯅ ꯈꯣꯜꯂꯥꯎ ꯂꯥꯎꯔꯤꯅꯤ꯫ ꯑꯗꯣ ꯃꯥꯒꯤ ꯊꯋꯥꯏ ꯌꯥꯎꯗ꯭ꯔꯕ ꯍꯛꯆꯥꯡ ꯄꯨꯔꯛꯄ ꯃꯇꯝꯗꯁꯨ "ꯂꯣꯡ ꯂꯤꯚ ꯃꯅꯤꯄꯨꯔ" ꯀꯥꯏꯅꯒ, "ꯏꯃꯥ ꯂꯩꯕꯥꯛ ꯀꯟꯁꯤ, ꯏꯃꯥ ꯂꯩꯕꯥꯛ ꯀꯥꯏꯕ ꯌꯥꯔꯣꯏ" ꯀꯥꯏꯁꯦ ꯈꯣꯜꯂꯥꯎꯁꯦ ꯂꯥꯎꯔ ꯂꯥꯎꯔ ꯄꯨꯔꯛꯏꯅꯤ꯫ ꯃꯇꯝꯗꯨꯗ ꯐꯥꯎꯕꯤꯈꯤꯕ, ꯏꯁꯥꯗ ꯐꯥꯎꯕꯤꯈꯤꯕꯗꯨ ꯈꯤꯇꯪ ꯊꯝꯕꯤꯌꯨ꯫ ꯃꯥꯗꯤ ꯆꯪꯅ ꯁꯔꯒ ꯀꯥꯈ꯭ꯔꯕꯅꯤ, ꯂꯩꯍꯧꯔꯤꯕ ꯅꯪ ꯅꯆꯥ ꯑꯍꯨꯝꯒꯤꯗꯃꯛ ꯊꯧꯅꯥ ꯂꯩꯅ ꯍꯤꯡꯉꯨ, ꯁꯤ ꯈꯛꯇꯪ ꯍꯥꯏꯕꯤꯔꯝꯃꯤ꯫ ꯃꯌꯥꯝ ꯂꯥꯛꯄꯤꯔꯤꯕ ꯃꯌꯥꯝꯅꯁꯨ꯫ ꯂꯩꯉꯥꯛꯇꯒꯗꯤ, ꯃꯅꯤꯄꯨꯔꯒꯤ ꯂꯩꯉꯥꯛꯇꯒꯗꯤ ꯀꯩ ꯀꯩ ꯋꯥꯐꯝ ꯐꯣꯡꯗꯣꯛꯄꯤꯅꯤꯡꯕꯗꯤ ꯂꯩ? ꯑꯄꯦꯟ ꯄꯦꯟꯗ, ꯍꯥꯏꯗꯤ ꯁꯤꯒꯤꯁꯤꯃ ꯁꯦꯡꯅ ꯍꯥꯏꯔꯕꯗ ꯃꯥꯅ ꯉꯁꯥꯏꯒꯤ ꯌꯨꯝꯁꯤ ꯄꯨꯕꯤꯔꯝꯕꯅꯦꯕ ꯑꯃꯔꯣꯝꯗ꯫ ꯑꯗꯣ ꯃꯥ ꯂꯩꯈꯤꯗ꯭ꯔꯕꯅꯤꯅ ꯏꯆꯥ ꯑꯍꯨꯝꯁꯤꯒꯤ ꯀꯗꯥꯏꯗꯒꯤ ꯀꯅꯥꯅ ꯑꯩꯈꯣꯏꯒꯤ ꯃꯥꯅ ꯇꯥꯔꯝꯕ ꯉꯝꯖ ꯉꯝꯖꯕ ꯌꯨꯝꯁꯦ, ꯌꯨꯝ ꯑꯃ ꯍꯥꯏꯕꯁꯤꯗꯤ ꯃꯥꯏ ꯃꯥꯏ ꯐꯦꯃꯤꯂꯤ ꯐꯦꯃꯤꯂꯤꯗꯣ ꯉꯝꯅ ꯉꯝꯅꯕ ꯄꯨꯅꯕ ꯉꯥꯛꯇꯅꯦꯕ꯫ ꯂꯣꯏꯅꯃꯛ ꯋꯥꯅꯁꯨ ꯍꯤꯡꯅꯕꯅꯤꯅ ꯑꯩꯈꯣꯏꯒꯤ ꯅꯥꯎꯕꯅ ꯂꯩꯈꯤꯗ꯭ꯔꯕ ꯃꯇꯨꯡꯗ ꯂꯩꯉꯥꯛꯅꯁꯨ ꯀꯥꯟꯅꯕ ꯄꯤꯕꯤꯅꯤꯅ ꯂꯥꯎꯕꯗꯤ ꯂꯥꯎꯊꯣꯛꯄꯤꯔꯤꯕꯀꯣ꯫ ꯑꯗꯣ ꯂꯩꯉꯥꯛꯇ ꯀꯔꯤ ꯋꯥꯐꯝꯒꯗꯤ ꯊꯝꯕꯤꯅꯤꯡꯉꯤ, ꯀꯔꯤ ꯍꯥꯏꯕꯤꯅꯤꯡꯉꯤ? ꯄꯤꯛꯏꯕ ꯏꯆꯥ ꯑꯍꯨꯝꯁꯤꯅ ꯑꯩꯅ ꯀꯔꯝꯍꯥꯏꯅ, ꯂꯨꯈ꯭ꯔꯥꯕꯤ ꯑꯩꯅ ꯀꯔꯝꯍꯥꯏꯅ ꯊꯥꯛꯇꯣꯏꯅꯣ? ꯏꯃꯥ ꯕꯕꯥꯅ ꯀꯌꯥꯝ ꯀꯨꯏꯅ ꯊꯥꯛꯇꯣꯏꯅꯣ? ꯂꯩꯕꯥꯛꯅ, ꯁꯔꯀꯥꯔꯅ ꯏꯆꯥ ꯑꯍꯨꯝꯁꯤ ꯊꯥꯛꯄ ꯉꯝꯅꯕ ꯃꯇꯦꯡ ꯄꯥꯡꯕꯤꯌꯨ, ꯁꯤ ꯈꯛꯇꯪ ꯍꯥꯏꯖꯅꯤꯡꯉꯤ ꯑꯩꯅ꯫ ꯏꯃꯥꯁꯦ ꯂꯩꯈꯤꯗ꯭ꯔꯕ ꯑꯊꯧꯕ ꯅꯥꯟꯗꯩꯕꯝ ꯔꯣꯖꯦꯟ ꯑꯦꯂꯥꯏꯁ ꯅꯥꯎꯕ ꯃꯩꯇꯩꯒꯤ ꯑꯄꯣꯛꯄꯤ ꯑꯣꯏꯒꯗꯣꯏꯅꯤꯀꯣ꯫ ꯏꯃꯥꯒꯤ ꯃꯤꯡꯗꯣ ꯑꯝꯇꯪ ꯍꯥꯏꯕꯤꯌꯨ꯫ ꯑꯩ ꯃꯤꯡ ꯊꯝꯕꯥꯝꯆꯥ꯫ ꯊꯝꯕꯥꯜ ꯃꯆꯥ ꯍꯥꯏꯕꯤꯕꯅꯦꯕ ꯏꯃꯥꯁꯦ꯫ ꯏꯃꯥ, ꯏꯆꯥꯅꯨꯄꯥꯅ ꯃꯅꯤꯄꯨꯔꯒꯤ ꯑꯩꯈꯣꯏꯒꯤ ꯉꯝꯈꯩ ꯉꯥꯛꯅꯕ ꯍꯣꯠꯅꯕ ꯃꯇꯝꯗ ꯑꯩꯈꯣꯏꯒꯤ ꯃꯌꯥꯝꯒꯤ ꯗꯃꯛꯇ ꯑꯩꯈꯣꯏꯒꯤ ꯈꯟꯕꯤꯔꯒ ꯑꯩꯈꯣꯏ ꯏꯃꯨꯡ ꯃꯅꯨꯡ ꯑꯃꯗꯤ ꯂꯩꯀꯥꯏꯁꯤꯗ ꯂꯩꯕꯤꯔꯤꯕ, ꯈꯨꯟꯁꯤꯗ ꯂꯩꯕꯤꯔꯤꯕ ꯃꯌꯥꯝꯁꯨ ꯉꯥꯛꯀꯅꯤ, ꯑꯗꯨꯒ ꯐꯨꯔꯨꯞ ꯏꯖꯥꯇꯤꯁꯤꯕꯨ ꯉꯥꯛꯀꯅꯤ ꯍꯥꯏꯗꯅ ꯃꯥꯡꯖꯤꯜ ꯊꯥꯅ ꯆꯠꯈ꯭ꯔꯦ꯫ ꯏꯃꯥꯒꯤ ꯊꯃꯣꯏꯗ ꯀꯔꯤ ꯀꯔꯤ ꯑꯋꯥꯕ ꯃꯃꯤ ꯇꯥꯍꯧꯋꯤ? ꯃꯌꯥꯝꯗ ꯐꯣꯡꯗꯣꯛꯄꯤꯅꯤꯡꯕ ꯀꯔꯤ ꯀꯔꯤ ꯂꯩ? ꯃꯤꯌꯥꯝꯒꯤꯗꯃꯛ, ꯏꯃꯥ ꯂꯩꯕꯥꯛꯀꯤꯗꯃꯛ, ꯑꯩꯒꯤ ꯂꯩꯀꯥꯏꯒꯤꯗꯃꯛ, ꯑꯩ ꯏꯃꯨꯡ ꯃꯅꯨꯡꯒꯤꯗꯃꯛ, ꯏꯆꯥꯗꯨꯅ ꯃꯌꯥꯝꯒꯤꯗꯃꯛ ꯃꯥꯡ ꯊꯥꯔꯒ ꯃꯥꯅ ꯉꯝꯕ ꯁꯛꯇꯤ ꯇꯧꯗꯅ ꯉꯥꯛꯀꯅꯦꯅ ꯆꯠꯈꯤꯕꯅꯦ ꯑꯩ ꯏꯆꯥꯅꯨꯄꯥꯗꯣ꯫ ꯑꯗꯨꯅ ꯍꯧꯖꯤꯛ ꯏꯃꯥꯅ ꯈꯜꯂꯤꯁꯤ, ꯏꯆꯥꯗꯨꯅ ꯃꯌꯥꯝꯒꯤꯗꯃꯛ, ꯂꯩꯀꯥꯏꯒꯤ ꯈꯨꯟꯒꯤꯗꯃꯛ ꯏꯃꯥ ꯂꯩꯕꯥꯛꯀꯤꯗꯃꯛꯅꯦꯅ ꯏꯆꯥꯒꯤ ꯊꯋꯥꯏ ꯀꯠꯈ꯭ꯔꯕꯅꯤꯅ, ꯍꯧꯖꯤꯛ ꯂꯩꯍꯧꯔꯤꯕ ꯏꯁꯨ ꯑꯍꯨꯝꯁꯦ, ꯁꯤꯒꯤꯁꯤ ꯁꯔꯀꯥꯔꯒꯤ ꯃꯥꯏꯀꯩꯗꯒꯤꯁꯨ ꯃꯌꯥꯝ ꯁꯪꯁꯊꯥꯟ ꯃꯌꯥꯝꯗꯒꯤꯁꯨ ꯏꯃꯥꯅ ꯃꯇꯦꯡ ꯌꯦꯡꯁꯤꯟꯕ ꯌꯥꯕ ꯌꯦꯡꯁꯤꯟꯕꯤꯌꯨꯅ ꯍꯥꯏꯖꯒꯦꯅ ꯏꯃꯥ ꯍꯣꯏꯅ ꯈꯜꯂꯤ ꯋꯥꯈꯜꯗ꯫ ꯏꯃꯥ, ꯅꯥꯎꯕꯁꯦ ꯑꯩꯈꯣꯏꯒꯤ ꯏꯃꯥꯒꯤ ꯀꯌꯥꯁꯨꯕ ꯏꯆꯥꯅꯣ? ꯃꯆꯤꯟ ꯃꯅꯥꯎꯅ ꯀꯌꯥ ꯄꯣꯛꯏ? ꯃꯆꯤꯟ ꯃꯅꯥꯎ ꯅꯣꯏ ꯅꯨꯄꯥ ꯑꯍꯨꯝ, ꯅꯨꯄꯤ ꯑꯍꯨꯝ꯫ ꯑꯗꯨ ꯅꯨꯄꯤ ꯑꯍꯨꯝ, ꯅꯨꯄꯥ ꯑꯍꯨꯝ, ꯃꯣꯏ ꯇꯔꯨꯛꯇꯒꯤ ꯃꯥꯁꯤꯅ ꯏꯇꯣꯟ ꯇꯣꯟꯕꯅꯦ, ꯅꯥꯎꯕꯁꯤꯅ꯫ ꯃꯥꯁꯦ ꯄꯤꯛꯏꯉꯩ ꯃꯇꯝꯗꯒꯤ ꯃꯆꯤꯟ ꯃꯅꯥꯎ ꯑꯇꯣꯞꯄꯁꯤꯗꯩ ꯀꯩ ꯀꯩ ꯇꯣꯞ ꯇꯣꯞꯄ ꯒꯨꯟ ꯆꯦꯜꯂꯤ ꯃꯉꯣꯟꯗ? ꯃꯥꯁꯦ ꯊꯕꯛ ꯇꯧꯕꯗ ꯌꯥꯝ ꯐꯤꯡꯉꯦ꯫ ꯑꯗꯨꯒ ꯃꯥꯡꯖꯤꯟ ꯌꯥꯝ ꯊꯥꯅꯤꯡꯉꯦ, ꯃꯀꯣꯛ ꯌꯥꯝ ꯑꯣꯏꯅꯤꯡꯉꯦ ꯃꯥꯁꯦ꯫ ꯊꯕꯛ ꯑꯃ ꯇꯧꯕꯗ ꯀ꯭ꯂꯕꯀꯤ ꯄꯨꯔꯁꯨ ꯃꯥꯅ ꯃꯀꯣꯛ ꯑꯣꯏꯅꯤꯡꯉꯦ, ꯑꯗꯩ ꯀꯔꯤꯒꯨꯝꯕ ꯑꯃ ꯇꯧꯕꯗ ꯁ꯭ꯀꯨꯜꯒꯤ ꯃꯔꯛꯇ ꯑꯣꯏꯔꯁꯨ ꯃꯥꯅ ꯃꯀꯣꯛ ꯍꯥꯏꯗꯤ ꯃꯀꯣꯛ ꯊꯣꯡꯅ ꯊꯕꯛ ꯇꯧꯅꯤꯡꯕꯒꯤ ꯑꯄꯥꯝꯕꯁꯦ꯫ ꯇꯧꯅꯤꯡꯕ ꯑꯃ ꯑꯗꯨꯝ ꯇꯧꯋꯦ꯫ ꯁ꯭ꯀꯨꯜ ꯀꯥꯔꯤꯉꯩꯗ ꯍꯥꯏ ꯁ꯭ꯀꯨꯜꯗꯁꯨ ꯃꯥ ꯚꯣꯠ ꯂꯦꯞꯄꯦ, ꯃꯥ ꯃꯀꯣꯛ ꯊꯣꯡ, ꯃꯥꯅ ꯀꯩꯅꯣ ꯇꯧꯗꯅ ꯁꯦꯀ꯭ꯔꯦꯇꯔꯤ ꯑꯣꯏꯗꯅ ꯈꯣꯠꯇꯅ ꯑꯗꯨꯝ ꯑꯗꯨꯒꯨꯝꯕ ꯇꯧꯋꯦꯕꯀꯣ꯫ ꯃꯥꯁꯦ ꯃꯀꯣꯛ ꯊꯣꯡꯕ ꯈꯔ ꯄꯥꯝꯖꯩ ꯍꯥꯏꯇꯥꯔꯦ ꯏꯃꯥ ꯍꯣꯏꯅ꯫ ꯑꯗꯣ ꯏꯃꯥꯗ ꯃꯥꯅ ꯀꯜꯂꯤꯉꯩ ꯃꯇꯝꯗ, ꯍꯤꯡꯉꯤꯉꯩ ꯃꯇꯝꯗ ꯏꯃꯥꯗ ꯇꯣꯏꯅ ꯍꯥꯏꯕ, ꯏꯃꯥꯅ ꯀꯥꯎꯉꯝꯗꯕ ꯀꯔꯤ ꯀꯔꯤ ꯂꯩ? ꯏꯃꯥꯁꯦ ꯏꯁꯥꯁꯨ ꯅꯥꯏꯌꯦꯕ ꯍꯧꯖꯤꯛꯁꯦ, ꯁꯨꯒꯔ ꯋꯥꯡꯗꯅ꯫ ꯑꯗꯣ ꯊꯥ ꯈꯨꯗꯤꯡꯒꯤ ꯏꯃꯥꯒ ꯗꯥꯛꯇꯔ ꯆꯠꯂꯦ꯫ "ꯏꯃꯥ, ꯅꯪ ꯀꯔꯤꯝꯇ ꯋꯥꯍꯜꯂꯣꯏ, ꯑꯩꯈꯣꯏ, ꯑꯩ ꯀꯩꯅꯣ ꯇꯧꯔ ꯏꯃꯥ ꯅꯨꯡꯉꯥꯏꯍꯟꯒꯅꯤ꯫ ꯏꯃꯥ ꯅꯨꯡꯉꯥꯏꯅꯕ ꯅꯪ ꯀꯔꯤꯝꯇ ꯋꯥꯍꯜꯂꯣꯏ, ꯀꯔꯤꯝꯇ ꯇꯧ ꯈꯟꯒꯅꯨꯅ" ꯑꯗꯨ ꯃꯥꯏ ꯗꯥꯛꯇꯔ ꯈꯨꯗꯤꯡꯒꯤ, ꯏꯃꯥꯁꯦ ꯊꯥ ꯈꯨꯗꯤꯡꯒꯤ ꯆꯦꯛꯑꯞ ꯑꯗꯨꯝ ꯆꯠꯂꯦ ꯀꯩꯅꯣꯗ, ꯗꯥꯛꯇꯔꯗ꯫ ꯏꯃꯥꯅ ꯀꯔꯤꯝꯇ ꯅꯪꯉꯣꯟꯗ ꯋꯥꯍꯜꯂꯣꯏ ꯍꯥꯏꯅ ꯃꯄꯥꯁꯨ ꯍꯥꯏ, ꯑꯩꯁꯨ ꯍꯥꯏ꯫ ꯑꯗꯨꯃꯥꯏꯅ ꯑꯗꯨꯝ ꯍꯥꯏꯔꯝꯃꯦ ꯏꯕꯨꯡꯉꯣ꯫ ꯍꯟꯗꯛ ꯃꯥꯅ ꯏꯈꯪ ꯈꯪꯗꯅ ꯇꯒꯠ ꯇꯒꯠ ꯇꯦꯛꯑ ꯆꯠꯈ꯭ꯔꯒ ꯅꯨꯃꯤꯠ ꯇꯥꯔꯀꯥꯟꯗ ꯂꯩꯇ꯭ꯔꯦ ꯍꯥꯏꯕꯁꯦ ꯏꯃꯥꯒꯤ ꯊꯃꯣꯏꯁꯦ ꯄꯣꯔꯣꯛ ꯄꯣꯔꯣꯛ ꯆꯥꯛꯑꯦ꯫ ꯍꯥꯏꯐꯝ ꯈꯪꯗꯦ, ꯅꯨꯡꯉꯥꯏꯇꯕꯅ ꯑꯩ ꯄꯦꯟꯕ ꯂꯩꯇ꯭ꯔꯦ ꯏꯃꯥꯗ꯫ ꯍꯧꯖꯤꯛꯇꯤ ꯊꯣꯛꯈ꯭ꯔꯕꯅꯤꯅ ꯑꯩꯈꯣꯏꯅ ꯃꯇꯨꯡ ꯏꯟꯅꯕꯁꯨ ꯉꯝꯗꯕꯅꯤꯅ ꯍꯤꯡꯅꯕ ꯑꯗꯨꯝ ꯈꯜꯂꯒ, ꯏꯁꯨꯁꯤꯡꯁꯤꯒꯤ ꯈꯜꯂꯒ꯫ ꯏꯁꯨꯈꯩꯁꯤꯁꯨ ꯄꯤꯛꯑꯦ ꯍꯥꯏꯕ ꯋꯥꯅꯤ, ꯒ꯭ꯌꯥꯟ ꯂꯣꯏ ꯇꯥꯔꯦꯕ꯫ ꯇꯥꯕꯅꯦ꯫ ꯑꯩꯅ ꯀꯞꯄ ꯈꯨꯗꯤꯡꯒꯤ ꯃꯣꯏ ꯊꯦꯝꯃꯤ꯫ ꯏꯕꯨꯡꯉꯣ ꯀꯞꯀꯅꯨ, ꯅꯪ ꯀꯞꯀꯅꯨ꯫ ꯄꯤꯗ ꯊꯣꯛꯇꯅ ꯃꯣꯏ ꯑꯅꯤ ꯑꯍꯨꯝ ꯆꯪꯗꯅ, ꯑꯩ ꯅꯄꯥ ꯀꯧꯐꯝ ꯂꯩꯇꯦ, ꯅꯣꯏ ꯀꯅꯥꯗ ꯄꯥꯕ ꯀꯧꯗꯣꯏꯅꯣꯅ꯫ ꯕꯕꯥ ꯆꯥꯎꯕꯤ ꯂꯩ, ꯄꯄꯥ ꯌꯥꯏꯁꯨ ꯂꯩꯁꯤꯗꯤ, ꯁꯤꯗ ꯀꯧꯔ ꯂꯣꯏꯔꯦ꯫ ꯃꯣꯏꯅ ꯑꯩꯉꯣꯟꯗ ꯊꯦꯝꯖꯤꯟꯗꯅ ꯇꯧ꯫ ꯃꯥꯒꯤ ꯃꯊꯛꯇ ꯃꯌꯥꯝꯕ ꯑꯅꯤ ꯂꯩꯔꯤ ꯍꯧꯖꯤꯛ, ꯅꯨꯄꯥ ꯑꯍꯟ, ꯃꯆꯥꯅꯨꯄꯥ ꯑꯍꯟꯗꯨꯒ, ꯑꯗꯒꯤ ꯃꯌꯥꯏ ꯑꯃꯒ꯫ ꯇꯣꯝꯕꯅꯤꯅ ꯈꯪꯗꯦ ꯏꯕꯨꯡꯉꯣ, ꯃꯥ ꯍꯥꯏꯕ ꯉꯥꯡꯕꯗꯣ꯫